ꯀꯥꯏꯗꯅꯣ ꯆꯠꯇꯣꯏꯁꯤꯕꯣ, ꯆꯤꯡꯈꯩꯉꯥꯟꯕꯤ? ꯇꯣꯟꯇꯣꯏꯔꯣ? ꯍꯦꯜꯂꯣ ꯑꯝꯇ ꯍꯥꯏꯌꯨꯗꯅ꯫ ꯍꯦꯜꯂꯣ꯫ ꯍꯦꯜꯂꯣ꯫ ꯆꯠꯁꯤ, ꯆꯠꯁꯤ꯫ ꯊꯥꯏꯅ ꯑꯕꯦꯝꯃꯒꯤ ꯆꯒꯨꯝꯕꯗ ꯀꯩꯅꯣ ꯇꯧꯔꯛꯄꯗꯣ, ꯑꯩꯈꯣꯏꯒꯤ ꯈꯨꯖꯤ ꯀꯩꯀꯥ ꯄꯤꯕꯤꯔꯛꯄꯗꯣ, ꯑꯗꯨꯒꯤ ꯗꯨꯀꯥꯟꯗꯨꯅꯦ꯫ ꯁꯤ ꯂꯩꯔꯦ, ꯃꯅꯤꯛꯆꯥꯟ ꯍꯥꯏꯁꯦ꯫ ꯁꯤꯁꯦ ꯔꯤꯝꯁ ꯔꯣꯗꯇꯅꯦꯕ꯫ ꯉꯥꯏꯔꯛꯑꯒ ꯆꯤꯡꯈꯩ, ꯃꯃꯥ ꯆꯪꯈ꯭ꯔꯦ ꯃꯅꯨꯡꯗ, ꯑꯩꯈꯣꯏꯅ ꯁꯤꯗ ꯂꯩꯍꯧꯔꯦ꯫ ꯒꯥꯔꯤ ꯈꯥꯝꯐꯝꯁꯦ, ꯁꯤꯁꯦ ꯍꯣꯔꯦꯟ ꯐꯔꯛ ꯇꯥꯔꯁꯨ ꯑꯩꯅ ꯊꯧꯗꯣꯛ ꯊꯧꯖꯤꯟ ꯇꯧꯅꯕꯅ ꯆꯒꯨꯝꯕꯒꯤ ꯈꯨꯖꯤ ꯀꯩꯀꯥ ꯂꯧꯒꯦ ꯇꯧꯕꯅꯤ꯫ ꯂꯝꯕꯤꯗ ꯆꯠꯄ ꯕ꯭ꯔꯗꯔ ꯑꯃꯅ ꯍꯥꯏꯕꯤꯔꯝꯃꯤꯅꯦꯕꯀꯣ꯫ ꯌꯦꯡꯉꯣ, ꯑꯉꯥꯡ ꯌꯥꯎꯔ ꯆꯠꯄꯗ ꯃꯃꯥꯁꯤꯡꯗ ꯃꯁꯥꯗ ꯏꯟꯕ ꯐꯤꯕꯣ꯫ ꯃꯁꯥꯗ ꯏꯟꯕ ꯐꯤꯕꯣꯛ ꯇꯥꯕꯁꯦ ꯈꯪꯍꯧꯗ꯭ꯔꯕꯅꯦꯕ꯫ ꯁꯤꯁꯦ ꯑꯩꯅ ꯂꯣꯠꯁꯤꯟꯒꯦ, ꯑꯗꯣ ꯍꯪꯒꯦ꯫ ꯎꯈ꯭ꯔ ꯃꯥꯜꯂꯦ꯫ ꯑꯩꯅ ꯂꯣꯠꯁꯤꯟꯒꯦ ꯇꯧꯕꯗ ꯎꯊꯣꯛꯈ꯭ꯔꯦ꯫ ꯂꯝꯕꯤ ꯆꯠꯄ ꯕ꯭ꯔꯗꯔ ꯑꯃꯅ ꯇꯥꯛꯑꯝꯃꯤꯅꯦꯕ, "ꯅꯪ ꯐꯤ ꯇꯥꯔꯦꯅ"꯫ ꯃꯁꯤꯅꯤ ꯑꯉꯥꯡ ꯂꯩꯔꯀꯥꯟꯗꯗꯤꯀꯣ, ꯖꯥꯠ ꯖꯥꯠꯅꯤ ꯇꯧꯗꯣꯏꯁꯦ꯫ ꯍꯦꯜꯞ! ꯍꯦꯜꯞꯇꯤ! ꯍꯦꯜꯞ! ꯍꯦꯜꯞ! ꯁꯦ꯫ ꯍꯦꯜꯞ! Help! Help me! Help me! Help me, Mama! Help me! ꯅꯪ ꯍꯧꯖꯤꯛ ꯐꯤ ꯇꯥꯍꯧꯕꯗꯣ ꯈꯪꯕ꯭ꯔꯥ? ꯈꯪꯗꯦ꯫ ꯅꯪ ꯐꯤ ꯀꯗꯥꯏꯅꯣ? ꯑꯩꯒꯤ ꯆꯨꯅꯤꯗꯤ ꯁꯤꯗ ꯑꯗꯨꯝ ꯊꯅꯝꯕꯅꯦ꯫ ꯀꯗꯥꯏꯗ? ꯁꯤꯗ ꯊꯅꯝꯕꯅꯦ꯫ ꯀꯗꯥꯏ? ꯅꯪ ꯈꯨꯟꯒꯤ꯫ ꯁꯦ, ꯅꯦꯅꯦ ꯄꯤꯔꯛꯏꯅꯦ ꯅꯪꯒꯤ꯫ Thank you, ꯅꯦꯅꯦ꯫ Thank you. ꯁꯤꯟꯕ ꯌꯥꯏ ꯍꯥꯏꯌꯦ, ꯑꯗꯣ ꯍꯌꯦꯡ ꯃꯥꯒꯤ ꯂꯧ ꯆꯠꯄꯗ ꯁꯤꯜꯂꯗꯤ ꯑꯩ ꯍꯧꯖꯤꯛ ꯌꯥꯔꯔꯣꯏꯅ ꯍꯥꯏꯔꯝꯃꯦ꯫ ꯌꯥꯏꯌꯦ꯫ ꯃꯣꯏ ꯈꯪꯉꯝꯃꯦ꯫ ꯑꯗꯨꯒ ꯑꯩꯗꯤ ꯈꯪꯗꯕꯩ ꯅꯤꯡꯕ꯫ ꯑꯗꯨꯒ ꯃꯥ ꯍꯥꯏ, ꯀꯩꯅꯣ, ꯑꯕꯦꯝꯃꯒꯤ ꯁꯥꯈꯤꯕꯗꯣ ꯑꯗꯨꯃꯥꯏꯅ ꯆꯞ ꯃꯥꯟꯅ ꯁꯥꯕꯤꯔꯛꯑꯒꯦ꯫ ꯑꯣ, ꯌꯥꯝ ꯐꯔꯦꯅꯦ ꯑꯗꯨꯗꯤ꯫ ꯑꯩꯈꯣꯏꯅ ꯍꯧꯖꯤꯛ ꯂꯩꯔꯤꯁꯦ ꯇꯨ ꯏꯁꯀꯣꯟ ꯁꯤ ꯂꯩꯔꯦꯗꯅ, ꯏꯁꯀꯣꯟꯒꯤ ꯍꯦꯛ ꯑꯣꯄꯣꯖꯤꯠꯇ, ꯍꯦꯛ ꯑꯣꯄꯣꯖꯤꯠ ꯍꯥꯏꯗꯤ ꯈꯤꯇꯪ ꯆꯠꯂꯒ, ꯂꯦꯟꯁꯀꯥꯔꯠꯇꯣ ꯑꯗꯨꯗꯅꯦ꯫ ꯑꯩ ꯂꯦꯟꯁꯀꯥꯔꯠꯇꯩ ꯁꯤꯡꯉꯝꯕꯅꯦꯕ꯫ ꯑꯥꯗ ꯂꯩꯔꯦꯗꯣ ꯂꯦꯟꯁꯀꯥꯔꯠꯇꯩ ꯁꯤꯡꯉꯝꯕꯅꯦ꯫ ꯃꯣꯏ ꯂꯣꯏꯔꯦ ꯐꯣꯟ ꯇꯧꯔꯦ꯫ ꯅꯨꯃꯤꯠ ꯈꯔꯅꯤꯗꯤ ꯆꯪꯉꯦ꯫ ꯑꯗꯨꯒ ꯂꯧ ꯂꯥꯛꯑꯣꯅꯀꯣ, ꯖꯁ ꯄꯤꯛ ꯑꯞ ꯇꯧꯔꯒ ꯂꯣꯏꯔꯦ꯫ ꯑꯗꯨ ꯃꯣꯏꯁꯤ ꯃꯤ ꯑꯗꯨꯝ ꯆꯤꯜꯂ ꯂꯩꯕꯅꯦꯕꯀꯣ꯫ ꯑꯗꯨꯅ ꯑꯁꯤꯗꯩ ꯑꯆꯥꯄꯣꯠ ꯑꯃ ꯍꯥꯟꯅ ꯑꯣꯔꯗꯔ ꯇꯧꯔꯝꯒꯦ, ꯉꯥꯏꯍꯥꯛ ꯉꯥꯏꯅꯔꯁꯨ ꯆꯞ ꯆꯥꯅꯅꯕ꯫ ꯍꯣꯂꯤꯗꯦ ꯀꯦꯐꯦ, ꯀꯩ ꯃꯃꯤꯡ ꯀꯧꯒꯦꯗꯤ ꯈꯪꯗꯦ ꯁꯤ ꯀꯦꯐꯦꯁꯦ꯫ ꯕꯔꯒꯔ ꯑꯍꯨꯝ ꯄꯤꯌꯨ꯫ ꯁꯦꯟꯋꯤꯆ ꯑꯍꯨꯝ ꯁꯦꯝꯕꯤꯔꯝꯃꯣ, ꯑꯩ ꯉꯥꯏꯍꯥꯛ ꯂꯩꯔ ꯂꯧꯕ ꯂꯥꯛꯀꯦ꯫ ꯄꯦꯛ ꯇꯧꯕꯤꯔꯣ꯫ ꯄꯦꯛ ꯇꯧꯍꯜꯂꯝꯃꯦ꯫ ꯂꯣꯏꯔꯦ, ꯂꯧꯔꯦ꯫ ꯁꯤꯁꯤꯅꯦ ꯑꯅꯧꯕꯗꯣ, ꯑꯇꯣꯞꯄ ꯑꯃꯒ ꯂꯩ, ꯅꯣꯔꯃꯦꯜ ꯎꯞꯅꯕ ꯑꯃꯒ꯫ ꯌꯥꯝ ꯅꯨꯡꯉꯥꯏꯈ꯭ꯔꯦ ꯑꯩ ꯁꯤꯗꯩ ꯂꯧꯔꯛꯄꯁꯦ꯫ ꯂꯣꯏꯔꯦ, ꯍꯧꯖꯤꯛ ꯑꯩ ꯂꯥꯛꯄ ꯊꯕꯛꯇꯤ ꯂꯣꯏ ꯂꯣꯏꯔꯦ꯫ ꯍꯧꯖꯤꯛ ꯂꯥꯡꯕꯜ ꯀꯩꯊꯦꯜ ꯑꯅ ꯑꯃ ꯇꯧꯔꯤꯌꯦ, ꯑꯗꯨꯗ ꯀꯣꯏꯔꯨꯁꯦꯌꯦ꯫ ꯑꯗꯨ ꯀꯣꯏꯔꯅꯤ꯫ ꯁꯤ ꯆꯥꯛ ꯌꯥꯝ ꯂꯥꯝꯃꯦꯅ꯫ ꯑꯩꯅ ꯍꯟꯗꯛ ꯑꯅꯣꯞꯁꯦ ꯎꯞꯄ ꯀꯥꯟꯗ ꯁꯤꯒꯤ ꯁꯦꯠ ꯌꯥꯎꯕ ꯎꯞꯄꯤꯁꯦ ꯀꯩꯒꯤꯅꯣ ꯍꯥꯏꯗꯤꯀꯣ, ꯁꯦꯠ ꯌꯥꯎꯕ ꯍꯥꯏ ꯀꯥꯟꯗ ꯁꯤꯁꯦ UV protection ꯌꯥꯎꯋꯦꯕꯀꯣ꯫ ꯑꯗꯒꯤ ꯕ꯭ꯂꯨ ꯀꯠ ꯑꯗꯨ ꯑꯗꯥ ꯃꯈꯟ ꯃꯈꯟ ꯃꯌꯥꯝ ꯌꯥꯎꯋꯦ꯫ ꯍꯥꯏꯗꯤ ꯑꯩꯅ UVꯁꯦ, ꯄꯥꯔꯇꯤꯀꯨꯂꯔꯂꯤ UV protection ꯌꯥꯎꯕ ꯑꯣꯏꯅ ꯂꯧꯔꯤꯁꯦ ꯀꯩꯒꯤꯅꯣꯗꯤ ꯑꯩꯈꯣꯏ ꯃꯤꯒꯤ ꯍꯟꯗꯛ, ꯑꯩꯈꯣꯏ ꯃꯤ ꯅꯥꯕ ꯃꯌꯥꯝ ꯇꯧꯕꯗꯣ, ꯑꯗꯩꯗ ꯃꯥꯒꯤ ꯃꯤꯠꯇꯁꯨ ꯁꯣꯛꯑꯦꯕ꯫ ꯃꯤꯠꯇ ꯁꯣꯛꯑꯀꯥꯟꯗ ꯗꯣꯛꯇꯔꯅ ꯍꯥꯏꯔꯛꯏꯁꯦ ꯉꯁꯥꯏꯒꯤ ꯑꯅꯣꯞ ꯅꯨꯡꯁꯥꯗ, ꯑꯩꯈꯣꯏ ꯃꯤꯠꯁꯦ ꯅꯨꯡꯁꯥꯗ ꯑꯦꯛꯁꯄꯣꯖ ꯇꯧꯕꯁꯦ, ꯁꯤꯁꯤꯅ ꯃꯔꯝ ꯑꯣꯏꯔꯒꯅꯦ ꯉꯁꯥꯏꯒꯤ ꯀꯦꯇꯔꯦꯛ ꯀꯩꯀꯥ ꯇꯧꯔꯛꯄꯁꯦ, ꯐꯣꯝ ꯇꯧꯔꯛꯄꯁꯦ ꯇꯧꯋꯦꯕ꯫ ꯑꯗꯨꯅ ꯅꯨꯡꯁꯥꯗ ꯀꯩꯒꯨꯝꯕ ꯊꯣꯛꯀꯗꯕ ꯑꯣꯏꯔꯒꯗꯤ, UV protection ꯌꯥꯎꯕ ꯁꯦꯠ ꯑꯃ ꯑꯗꯨꯝ ꯎꯞꯄꯣꯅ ꯍꯥꯏꯌꯦꯕ ꯗꯣꯛꯇꯔꯅ꯫ ꯑꯗꯨꯗꯒꯤ ꯑꯩ ꯀꯤꯔꯛꯇꯅꯀꯣ ꯎꯞꯄꯤꯅꯦ꯫ ꯑꯗꯨꯅ ꯃꯌꯥꯝꯁꯨ ꯅꯨꯡꯁꯥꯗ ꯌꯥꯝ ꯊꯣꯛꯄ ꯑꯣꯏꯔꯒꯗꯤꯀꯣ, ꯑꯅꯣꯞ ꯎꯞꯄ ꯀꯥꯟꯗ UV protection ꯌꯥꯎꯕ ꯂꯦꯟꯁ ꯍꯥꯞꯄꯒ ꯎꯞꯄꯤꯌꯣꯕ꯫ ꯑꯗꯨꯒ ꯍꯌꯦꯡ ꯑꯍꯟ ꯑꯣꯏꯔꯛꯑꯀꯥꯟꯗꯀꯣ ꯀꯦꯇꯔꯦꯛ ꯂꯥꯛꯄꯒꯤ ꯆꯥꯟꯁꯁꯦ ꯑꯗꯨꯅ ꯍꯟꯊꯒꯅꯦꯕ꯫ ꯁꯤꯁꯤꯅꯦ ꯑꯩꯈꯣꯏꯅ ꯆꯠꯁꯦꯅ ꯍꯥꯏꯁꯦ, ꯐꯤꯐ ꯂꯥꯡꯕꯜ ꯀꯩꯊꯦꯜ ꯍꯥꯏꯁꯦ꯫ ꯊꯥꯏꯁꯦ ꯀꯌꯥꯐꯥꯎꯅꯣ? 12 ꯑꯣꯛꯇꯣꯕꯔ ꯐꯥꯎ ꯑꯣꯏꯔ ꯃꯥꯜꯂꯦ ꯇꯧꯗꯣꯏꯁꯦ꯫ ꯑꯗꯣ ꯉꯁꯤ ꯆꯠꯂꯔꯣꯏ꯫ ꯍꯧꯖꯤꯛ ꯄꯨꯡꯁꯦ 5 ꯇꯥꯗꯣꯔꯦꯕ꯫ ꯑꯗꯨꯅ 5 ꯇꯥꯔꯒꯗꯤ ꯍꯣꯔꯦꯟ ꯆꯥꯛ ꯅꯨꯡ ꯊꯣꯡꯕ ꯈꯣꯠꯄ ꯃꯌꯥꯝ ꯇꯧꯗꯣꯏꯅꯤꯅ, ꯆꯪꯉꯒ ꯄꯨꯡꯈꯥꯏ ꯑꯃꯗ ꯊꯣꯛꯂꯛꯄꯁꯨ ꯀꯩꯁꯨ ꯌꯥꯔꯣꯏꯕ꯫ ꯑꯗꯨꯅ ꯃꯊꯪ ꯄ꯭ꯂꯥꯅꯤꯡ ꯇꯧꯔ ꯆꯠꯂꯅꯤ, ꯕꯦꯝ ꯃꯣꯏ ꯌꯥꯎꯔꯒ꯫ ꯁꯣꯔꯤ꯫ ꯁꯤꯁꯦ ꯑꯩꯈꯣꯏꯒꯤ ꯂꯥꯏ ꯍꯔꯥꯎꯕ ꯍꯧꯕ ꯗꯨꯔꯒꯥ ꯄꯨꯖꯥ ꯍꯧ ꯅꯨꯃꯤꯠꯅꯦꯕ꯫ ꯑꯗꯣ ꯄꯥꯕꯨꯡ ꯍꯣꯏ ꯁꯤꯗ, ꯁꯤ ꯃꯅꯨꯡꯗ ꯂꯩꯌꯦ꯫ ꯁꯣ ꯂꯧꯕ ꯂꯥꯛꯏꯅꯦ ꯑꯩꯁꯦ꯫ ꯁꯣ ꯂꯧꯔꯦ꯫ ꯌꯥꯝ ꯐꯖꯅ ꯃꯅꯨꯡꯗ ꯀꯦꯍꯧꯋꯦ, ꯑꯗꯣ ꯑꯩ ꯆꯪꯗ꯭ꯔꯦ, ꯗ꯭ꯔꯦꯁꯁꯤꯅ ꯅꯨꯡꯉꯥꯏꯇꯗꯅ꯫ ꯌꯨꯝ ꯌꯧꯔꯦ꯫ ꯁꯤꯁꯤꯅꯦ ꯉꯁꯥꯏꯒꯤ ꯑꯗꯔ ꯑꯅꯣꯛ ꯁ꯭ꯄꯦꯛꯇꯣꯀꯣ꯫ ꯁꯤꯁꯤꯅ ꯑꯃꯨꯛ ꯀ꯭ꯂꯤꯞ ꯑꯣꯟ ꯑꯃ ꯌꯥꯎꯋꯦꯕ, ꯑꯗꯨꯒ ꯁꯤꯁꯦ ꯑꯗꯨꯝ ꯁꯦꯠ ꯑꯣꯏꯅ ꯎꯞꯀꯦꯁꯨ ꯌꯥꯕ, ꯇꯛ ꯂꯥꯎꯅ ꯍꯥꯞꯆꯜꯂꯒ꯫ ꯑꯗꯨꯃꯥꯏꯅ ꯇꯧꯔꯦ꯫ ꯑꯗꯣ ꯍꯧꯖꯤꯛ ꯌꯦꯟ ꯊꯣꯡꯗꯣꯛꯈꯤꯒꯦ, ꯉꯁꯤ ꯌꯦꯟ ꯆꯥꯅꯤꯡꯉꯦꯅꯀꯣ꯫ ꯑꯗꯣ ꯁꯤꯁꯦ꯫ ꯑꯣꯀꯦ ꯒꯥꯏꯁ, ꯉꯁꯤ ꯚꯤꯗꯤꯑꯣ ꯂꯣꯏꯁꯤꯟꯖꯔꯒꯦ ꯀꯣ꯫ ꯄꯄꯥꯗ ꯈꯤꯇꯪ ꯀꯦꯁꯟꯈꯤꯒꯦ ꯅꯠꯇ꯭ꯔꯥ?